ꯈꯨꯔꯨꯝꯖꯔꯤ ꯃꯌꯥꯝ ꯄꯨꯝꯅꯃꯛ꯫ ꯀꯪꯂꯩ A to Zꯅ ꯃꯌꯥꯝꯒꯤ ꯃꯐꯝꯗ ꯉꯁꯤ ꯅꯣꯡꯃꯒꯤ ꯃꯔꯨꯑꯣꯏꯕ ꯏ-ꯄꯥꯎ ꯈꯔ ꯑꯞꯗꯦꯠ ꯄꯤꯖꯔꯤ꯫ ꯑꯍꯥꯟꯕ ꯄꯥꯎꯗ, Manipur Hill Areas Acquisition of Chief Rights Act 1967 ꯆꯠꯅꯍꯟꯒꯗꯕꯅꯤ꯫ ꯃꯅꯤꯄꯨꯔꯗ ꯀꯨꯀꯤ ꯆꯤꯐꯇꯦꯟꯁꯤꯞ ꯃꯨꯊꯠꯄꯤꯌꯨ ꯍꯥꯏꯅ ꯃꯩꯇꯩ ꯃꯤꯇꯩ ꯇ꯭ꯔꯥꯏꯕ ꯌꯨꯅꯤꯌꯟꯅ ꯗꯤꯃꯥꯟ ꯇꯧꯔꯛꯂꯤ꯫ ꯏꯟꯗꯤꯌꯥꯒꯤ ꯄ꯭ꯔꯁꯤꯗꯦꯟꯠꯅ ꯑꯦꯁꯦꯟꯠ ꯄꯤꯈ꯭ꯔꯕ The Manipur Hills Areas Acquisition of Chief Rights Act 1967 ꯃꯄꯨꯡ ꯐꯥꯅ ꯆꯠꯅꯍꯟꯗꯨꯅ ꯃꯅꯤꯄꯨꯔꯗ ꯀꯨꯀꯤ ꯆꯤꯐꯇꯦꯟꯁꯤꯞ ꯃꯨꯊꯠꯄꯤꯌꯨ ꯍꯥꯏꯅ ꯃꯩꯇꯩ ꯇ꯭ꯔꯥꯏꯕ ꯌꯨꯅꯤꯌꯟ, MMTUꯅ ꯐꯣꯡꯗꯣꯔꯛꯂꯤ꯫ ꯃꯅꯤꯄꯨꯔ ꯍꯤꯜ ꯑꯦꯔꯤꯌꯥꯁ ꯑꯦꯛ 1967 ꯃꯄꯨꯡ ꯐꯥꯅ ꯆꯠꯅꯍꯟꯅꯕ ꯃꯦꯃꯣꯔꯦꯟꯗꯝ ꯑꯃꯁꯨꯡ ꯆꯤꯐ ꯃꯤꯅꯤꯁꯇꯔꯅ ꯄꯤꯁꯤꯟꯈꯤꯕ ꯂꯩꯈ꯭ꯔꯦ ꯍꯥꯏꯔꯤ꯫ ꯍꯤꯔꯝ ꯑꯁꯤꯗ ꯃꯔꯤ ꯂꯩꯅꯅ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ MMTUꯒꯤ ꯁꯦꯀ꯭ꯔꯦꯇꯔꯤ ꯑꯦꯗꯃꯤꯅꯤꯁꯇ꯭ꯔꯦꯁꯟ ꯃꯨꯇꯨꯝ ꯆꯨꯔꯥꯃꯅꯤꯅ ꯍꯥꯏ, ꯅꯨꯃꯤꯠ 32ꯒꯤ ꯃꯅꯨꯡꯗ ꯑꯦꯛ ꯑꯁꯤ ꯃꯄꯨꯡ ꯐꯥꯅ ꯆꯠꯅꯍꯟꯅꯕ ꯁ꯭ꯇꯦꯠ ꯂꯩꯉꯥꯛꯅ ꯂꯧꯈꯠꯄ ꯊꯕꯛ ꯊꯧꯔꯝꯁꯤꯡ MMTUꯗ ꯈꯪꯍꯟꯗ꯭ꯔꯕꯗꯤ ꯑꯥꯔꯇꯤꯀꯜ 338Aꯒꯤ ꯃꯈꯥꯗ ꯁꯤꯚꯤꯜ ꯀꯣꯗꯀꯤ ꯃꯇꯦꯡ ꯂꯧꯔꯒꯅꯤ꯫ ꯑꯦꯛ ꯑꯁꯤ ꯃꯅꯤꯄꯨꯔ ꯁ꯭ꯇꯦꯠ ꯑꯦꯁꯦꯝꯕ꯭ꯂꯤ ꯁ꯭ꯇꯦꯟꯗꯤꯡ ꯀꯃꯤꯇꯤꯅ ꯄꯥꯁ ꯇꯧꯔꯕ ꯃꯇꯨꯡꯗ ꯏꯟꯗꯤꯌꯥꯒꯤ ꯄ꯭ꯔꯁꯤꯗꯦꯟꯠꯅ ꯑꯦꯁꯦꯟꯠ ꯄꯤꯔꯒ ꯒꯦꯖꯦꯠ ꯅꯣꯇꯤꯐꯤꯀꯦꯁꯟ ꯊꯣꯛꯈ꯭ꯔꯕꯅꯤ꯫ ꯑꯗꯨꯝ ꯑꯣꯏꯅꯃꯛ ꯉꯁꯤ ꯐꯥꯎꯕ ꯑꯦꯛ ꯑꯁꯤ ꯃꯄꯨꯡ ꯐꯥꯅ ꯆꯠꯅꯍꯟꯕ ꯉꯝꯗꯅ ꯂꯥꯛꯂꯤ꯫ ꯍꯦꯔꯤꯗꯤꯇꯔꯤ ꯆꯤꯐꯇꯦꯟꯁꯤꯞ ꯑꯁꯤ ꯗꯦꯃꯣꯀ꯭ꯔꯦꯁꯤꯒꯤ ꯃꯥꯌꯣꯛꯇ ꯂꯩꯕ ꯃꯔꯝꯅ ꯀꯨꯀꯤ-ꯖꯣ ꯐꯨꯔꯨꯞꯀꯤ ꯅꯤꯡꯊꯧ ꯃꯆꯥꯁꯤꯡꯅ ꯃ꯭ꯌꯥꯟꯃꯥꯔ ꯑꯃꯗꯤ ꯑꯇꯣꯞꯄ ꯂꯩꯕꯥꯛꯁꯤꯡꯗꯒꯤ ꯃꯤꯇꯣꯞ ꯀꯌꯥ ꯆꯪꯁꯤꯜꯍꯜꯂꯒ ꯑꯅꯧꯕ ꯈꯨꯜꯁꯤꯡ ꯁꯦꯝꯒꯠꯂꯛꯄ ꯉꯝꯂꯤꯕꯅꯤ꯫ ꯃꯇꯧ ꯑꯁꯨꯝꯅ ꯇꯣꯉꯥꯟ ꯇꯣꯉꯥꯟꯕ ꯗꯤꯁꯇ꯭ꯔꯤꯛꯁꯤꯡꯗ ꯀꯨꯀꯤ ꯈꯨꯜ ꯀꯌꯥ ꯃꯁꯤꯡ ꯍꯦꯟꯒꯠꯂꯛꯄꯅꯤ꯫ ꯑꯔꯥꯟꯕ ꯃꯑꯣꯡꯗ ꯃꯩꯇꯩꯁꯤꯡꯅ ꯇ꯭ꯔꯥꯏꯕꯦꯜꯒꯤ ꯂꯝ ꯃꯨꯟꯒꯗꯧꯔꯦ ꯍꯥꯏꯅ ꯍꯥꯟꯅꯗꯒꯤ ꯂꯩꯔꯛꯂꯕ ꯀꯨꯀꯤꯁꯤꯡꯒ ꯃꯩꯇꯩꯁꯤꯡꯒꯒꯤ ꯃꯔꯛꯇ ꯌꯦꯡꯊꯤꯅꯕ ꯊꯧꯔꯥꯡ ꯂꯧꯈꯠꯂꯛꯄ ꯃꯔꯝꯅ ꯁ꯭ꯇꯦꯠ ꯂꯩꯉꯥꯛꯅ ꯑꯊꯨꯕ ꯃꯇꯝꯗ ꯁꯦꯟꯇꯔꯗ ꯇꯛꯅꯗꯨꯅ ꯀꯟꯁꯇꯤꯇ꯭ꯌꯨꯁꯟꯅ ꯌꯥꯗ꯭ꯔꯕ ꯍꯦꯔꯤꯗꯤꯇꯔꯤ ꯆꯤꯐꯇꯦꯟꯁꯤꯞ ꯃꯨꯊꯠꯀꯗꯕꯅꯤ ꯍꯥꯏꯅ ꯃꯍꯥꯛꯅ ꯐꯣꯡꯗꯣꯛꯂꯤ꯫ ꯃꯦ 20ꯗ National Commission for Scheduled Tribeꯅ Manipur Hill Areas Acquisition of Chief Rights Act 1967 ꯆꯠꯅꯍꯟꯕꯒꯤ ꯃꯇꯥꯡꯗ ꯃꯄꯨꯡ ꯐꯥꯕ ꯔꯤꯄꯣꯔꯠ ꯑꯃ ꯅꯨꯃꯤꯠ 30ꯅꯤ ꯃꯅꯨꯡꯗ ꯄꯤꯔꯛꯅꯕ ꯁ꯭ꯇꯦꯠ ꯑꯁꯤꯒꯤ ꯆꯤꯐ ꯁꯦꯀ꯭ꯔꯦꯇꯔꯤꯗ ꯈꯪꯍꯜꯂꯒ ꯂꯩꯈꯤ꯫ ꯅꯥꯒꯥ ꯑꯃꯁꯨꯡ ꯃꯩꯇꯩ, ꯀꯣꯝ, ꯑꯣꯜ ꯀꯨꯀꯤ ꯇ꯭ꯔꯥꯏꯕꯀꯤ ꯑꯣꯏꯅꯗꯤ ꯚꯤꯂꯦꯖ ꯆꯤꯐꯅ ꯈꯨꯜ ꯑꯄꯨꯟꯕꯒꯤ ꯃꯄꯨ ꯑꯣꯏꯕꯒꯤ ꯆꯠꯅꯕꯤ ꯂꯩꯇꯦ꯫ ꯃꯤꯄꯨꯝ ꯈꯨꯗꯤꯡꯃꯛꯅ ꯃꯁꯥ ꯃꯁꯥꯒꯤ ꯂꯝ ꯂꯩꯖꯕ ꯌꯥꯏ꯫ ꯆꯤꯐꯁꯤꯡꯅ Manipur Village Authorities in Hills Areas Act 1956ꯀꯤ provision ꯃꯈꯥꯗ ꯚꯤꯂꯦꯖ ꯑꯣꯊꯣꯔꯤꯇꯤꯒꯤ ꯆꯤꯌꯥꯔꯃꯦꯟ ꯑꯣꯏꯕ ꯈꯛꯇꯅꯤ꯫ ꯅꯥꯒꯥ ꯑꯃꯗꯤ ꯃꯩꯇꯩ ꯀꯣꯝꯗꯤ ꯗꯦꯃꯣꯀ꯭ꯔꯦꯁꯤꯒꯤ ꯆꯠꯅ ꯀꯥꯡꯂꯣꯟꯁꯤꯡ ꯉꯥꯛꯅ ꯆꯠꯂꯤ꯫ ꯃꯤꯄꯨꯝ ꯈꯨꯗꯤꯡꯃꯛꯅ ꯏꯟꯗꯤꯌꯥꯒꯤ ꯀꯟꯁꯇꯤꯇ꯭ꯌꯨꯁꯟꯅ ꯄꯤꯕ ꯄ꯭ꯔꯣꯕꯤꯖꯟꯁꯤꯡ ꯃꯄꯨꯡ ꯐꯥꯅ ꯐꯪꯍꯜꯂꯤ꯫ ꯀꯨꯀꯤ-ꯖꯣꯒꯤ ꯑꯣꯏꯅꯗꯤ ꯚꯤꯂꯦꯖ ꯆꯤꯐꯁꯤꯡꯒꯤ ꯃꯆꯥꯅ ꯑꯅꯧꯕ ꯈꯨꯜ ꯀꯌꯥ ꯂꯤꯡꯈꯠꯂꯒ ꯏꯂꯤꯒꯦꯜ ꯏꯃꯤꯒ꯭ꯔꯦꯟꯠꯁꯤꯡ ꯆꯪꯖꯐꯝ ꯄꯤꯗꯨꯅ ꯁꯩꯗꯥꯡꯐꯝ ꯂꯧꯍꯜꯂꯤ꯫ ꯃꯁꯤꯅ ꯃꯔꯝ ꯑꯣꯏꯔꯒ ꯀꯨꯀꯤ-ꯖꯣ ꯐꯨꯔꯨꯞꯀꯤ ꯃꯤꯑꯣꯏꯁꯤꯡꯅ ꯅꯝꯅ ꯈꯨꯟꯗꯥꯕ ꯗꯤꯁꯇ꯭ꯔꯤꯛꯁꯤꯡꯗ ꯈꯨꯡꯒꯪꯒꯤ ꯃꯁꯤꯡ ꯑꯁꯤ ꯑꯉꯛꯄ ꯐꯪꯅ ꯍꯦꯟꯒꯠꯂꯛꯄꯅꯤ꯫ ꯀꯨꯀꯤ ꯆꯤꯐ ꯈꯔꯅ ꯃꯁꯥꯒꯤ ꯈꯨꯗꯣꯡꯆꯥꯕ ꯂꯧꯅꯕ ꯍꯣꯠꯅꯕꯗ ꯃꯩꯇꯩ ꯑꯃꯁꯨꯡ ꯁ꯭ꯇꯦꯠ ꯂꯩꯉꯥꯛꯀꯤ ꯃꯥꯌꯣꯛꯇ ꯑꯔꯥꯟꯕ ꯄꯥꯎ ꯁꯟꯗꯣꯛꯇꯨꯅ ꯇ꯭ꯔꯥꯏꯕꯦꯜꯒꯤ ꯂꯝꯁꯤꯡ ꯃꯤꯇꯩꯅ ꯃꯨꯟꯈꯤꯒꯗꯧꯔꯦ ꯍꯥꯏꯅ ꯄꯥꯎꯊꯣꯛꯄꯗꯒꯤ ꯀꯔꯤꯁꯨ ꯈꯪꯖꯗꯕ ꯀꯨꯀꯤꯁꯤꯡꯗ ꯃꯤꯄꯥꯏꯕ ꯄꯣꯛꯍꯜꯂꯦ꯫ ꯀꯔꯤꯒꯨꯝꯕ The Manipur Hills Areas Acquisition of Chief Rights Act 1967 ꯑꯁꯤ ꯃꯇꯝ ꯆꯥꯅ ꯆꯠꯅꯍꯜꯂꯝꯕ ꯇꯥꯔꯕꯗꯤ ꯀꯨꯝꯖꯥ 1992ꯗꯒꯤ 1994 ꯐꯥꯎꯕ ꯅꯥꯒꯥ ꯀꯨꯀꯤ ꯃꯔꯛꯇ ꯊꯣꯛꯈꯤꯕ ꯀꯥꯡꯂꯨꯞꯀꯤ ꯍꯥꯠꯅ ꯁꯨꯅꯕ, ꯀꯨꯝꯖꯥ 2023ꯗꯒꯤ ꯍꯧꯅ ꯀꯨꯀꯤ ꯑꯃꯁꯨꯡ ꯃꯩꯇꯩ ꯃꯔꯛꯇ ꯊꯣꯛꯂꯤꯕ ꯂꯥꯟ ꯑꯁꯤ ꯊꯣꯛꯂꯝꯗꯕ ꯌꯥꯏ ꯍꯥꯏꯔꯤ꯫ ꯃꯊꯪꯒꯤ ꯑꯅꯤꯁꯨꯕ ꯄꯥꯎꯗ, ꯂꯨꯞ 14ꯅ ꯁꯤꯟꯗꯨꯅ ꯍꯌꯦꯡ ꯈꯣꯡꯆꯠ ꯆꯠꯀꯗꯧꯔꯤ꯫ NRC update ꯇꯧꯗ꯭ꯔꯤꯉꯩ ꯃꯤꯀꯣꯛ ꯊꯤꯕ ꯌꯥꯔꯣꯏ ꯍꯥꯏꯕ ꯗꯤꯃꯥꯟ ꯇꯧꯒꯗꯧꯔꯤ꯫ ꯃꯅꯤꯄꯨꯔꯗ ꯗꯤꯂꯤꯃꯤꯇꯦꯁꯟꯒꯤ ꯊꯧꯔꯥꯡ ꯂꯧꯈꯠꯄ ꯑꯃꯗꯤ ꯀꯨꯝꯖꯥ 2001ꯒꯤ ꯁꯦꯟꯁꯁ ꯗꯥꯇꯥ ꯁꯤꯖꯤꯟꯅꯕꯒꯤ ꯊꯧꯑꯣꯡ ꯌꯥꯅꯤꯡꯗꯕ ꯐꯣꯡꯗꯣꯛꯇꯨꯅ ꯍꯌꯦꯡ ꯏꯝꯐꯥꯜꯗ ꯃꯤꯌꯥꯝꯒꯤ ꯑꯆꯧꯕ ꯈꯣꯡꯆꯠ ꯑꯃ ꯆꯠꯀꯗꯧꯔꯤ꯫ ꯃꯤꯌꯥꯝꯒꯤ ꯑꯣꯏꯕ ꯑꯆꯧꯕ ꯈꯣꯡꯆꯠ ꯑꯗꯨꯅ ꯁ꯭ꯇꯦꯠ ꯑꯁꯤꯗ NRC update ꯇꯧꯗ꯭ꯔꯤꯉꯩꯗ ꯃꯤꯀꯣꯛ ꯊꯤꯕ ꯌꯥꯔꯣꯏ ꯍꯥꯏꯅꯕ ꯗꯤꯃꯥꯟ ꯇꯧꯒꯗꯧꯔꯤ꯫ ꯃꯤꯌꯥꯝꯒꯤ ꯋꯥꯀꯠ ꯈꯣꯡꯆꯠ ꯑꯗꯨ ꯍꯌꯦꯡ ꯑꯌꯨꯛ ꯄꯨꯡ 10 ꯇꯥꯕꯗꯒꯤ ꯇꯤꯗꯤꯝ ꯒ꯭ꯔꯥꯎꯟꯗꯒꯤ ꯍꯧꯔꯕ ꯃꯇꯨꯡ ꯊꯥꯡꯃꯩꯕꯟꯗ ꯂꯩꯕ ꯊꯥꯎ ꯒ꯭ꯔꯥꯎꯟꯗ ꯂꯝꯊꯨꯡꯐꯝ ꯑꯣꯏꯒꯅꯤ꯫ ꯃꯐꯝ ꯑꯗꯨꯗ ꯃꯤꯌꯥꯝꯒꯤ ꯑꯣꯏꯕ ꯑꯆꯧꯕ ꯃꯤꯐꯝ ꯑꯃ ꯄꯥꯡꯊꯣꯛꯀꯅꯤ꯫ ꯃꯤꯐꯝ ꯑꯗꯨ ꯁꯤꯚꯤꯜ ꯁꯣꯁꯥꯏꯇꯤ ꯑꯣꯔꯒꯅꯥꯏꯖꯦꯁꯟ 14ꯒꯤ ꯆꯦꯌꯔꯃꯦꯟ ꯌꯨꯝꯅꯥꯝ ꯗꯤꯂꯤꯞ ꯀꯨꯃꯥꯔ ꯑꯃꯁꯨꯡ ꯈꯣꯡꯅꯥꯡ ꯊꯥꯕ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯅꯥꯎꯔꯦꯝ ꯖꯣꯏꯀꯨꯃꯥꯔꯅ ꯄ꯭ꯔꯦꯁꯤꯗꯤꯌꯝ ꯃꯦꯝꯕꯔꯁꯤꯡ ꯑꯣꯏꯒꯅꯤ꯫ ꯍꯌꯦꯡꯒꯤ ꯈꯣꯡꯆꯠ ꯑꯁꯤꯒꯤ ꯃꯇꯥꯡꯗ CSO 14ꯒꯤ ꯀꯟꯚꯦꯅꯔ ꯅꯍꯥꯛꯄꯝ ꯁꯥꯟꯇꯅ ꯍꯥꯏꯈꯤ, ꯗꯤꯂꯤꯃꯤꯇꯦꯁꯟ ꯑꯃꯁꯨꯡ ꯏꯂꯦꯛꯇꯣꯔꯦꯜ ꯄ꯭ꯔꯣꯁꯦꯁꯀ ꯃꯔꯤ ꯂꯩꯅꯅ ꯁ꯭ꯇꯦꯠ ꯑꯁꯤꯗ ꯁꯦꯟꯇꯔ ꯑꯃꯁꯨꯡ ꯁ꯭ꯇꯦꯠ ꯂꯩꯉꯥꯛꯅ ꯄꯥꯏꯈꯠꯂꯛꯂꯤꯕ ꯊꯧꯔꯥꯡ ꯑꯁꯤ CSO 14 ꯃꯈꯥꯗ ꯂꯩꯕ ꯖꯣꯏꯟꯠ ꯀꯃꯤꯇꯤꯅ ꯑꯉꯝꯕ ꯊꯥꯛꯇ ꯊꯤꯡꯅꯕ ꯍꯣꯠꯅꯒꯅꯤ꯫ ꯀꯃꯤꯇꯤ ꯑꯁꯤꯅ ꯏꯞꯁꯥ, KSA ꯑꯃꯗꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒ ꯈꯨꯠꯁꯝꯅꯗꯨꯅ ꯀꯨꯝꯖꯥ 2001ꯒꯤ ꯁꯦꯟꯁꯁ ꯗꯥꯇꯥ ꯁꯤꯖꯤꯟꯅꯕ ꯊꯤꯡꯅꯕ ꯊꯧꯔꯥꯡ ꯂꯧꯈꯠꯇꯨꯅ ꯂꯥꯛꯂꯤ꯫ ꯃꯥꯎ, ꯃꯔꯥꯝ, ꯄꯥꯎꯃꯥꯇꯥ, ꯐꯨꯔꯨꯜ, ꯁꯥꯏꯇꯨ, ꯒꯝ ꯐꯥꯖꯣꯜ, ꯃꯣꯔꯦ, ꯆꯨꯔꯆꯥꯟꯄꯨꯔ ꯃꯆꯤ ꯑꯃꯗꯤ ꯀꯁꯣꯝ ꯈꯨꯂꯦꯟꯅꯆꯤꯡꯕ ꯁꯕ ꯗꯤꯕꯤꯖꯟ ꯃꯥꯄꯟꯗ ꯃꯍꯧꯁꯥꯒ ꯃꯥꯟꯅꯗꯕ ꯃꯑꯣꯡꯗ ꯀꯥ ꯍꯦꯟꯅ ꯃꯤꯁꯤꯡ ꯍꯦꯟꯒꯠꯂꯛꯈꯤꯕ ꯃꯔꯝꯅ ꯀꯨꯝꯖꯥ 2001ꯒꯤ ꯁꯦꯟꯁꯁ ꯗꯥꯇꯥ ꯁꯤꯖꯤꯟꯅꯕ ꯌꯥꯔꯣꯏ ꯍꯥꯏꯅ ꯃꯇꯝ ꯀꯌꯥꯒꯤ ꯃꯃꯥꯡꯗꯒꯤ ꯇꯛꯁꯤꯟꯗꯨꯅ ꯂꯥꯛꯄꯅꯤ꯫ ꯃꯅꯤꯄꯨꯔꯗ ꯗꯤꯂꯤꯃꯤꯇꯦꯁꯟꯒꯤ ꯊꯧꯔꯥꯡ ꯂꯧꯈꯠꯇ꯭ꯔꯤꯉꯩꯗ ꯀꯥꯡꯂꯣꯟ ꯆꯨꯝꯅ ꯃꯤꯀꯣꯛ ꯊꯤꯕꯒꯤ ꯊꯕꯛ ꯇꯧꯒꯗꯕꯅꯤ ꯍꯥꯏꯅ ꯀꯨꯝꯖꯥ 2020ꯗ ꯀꯃꯤꯇꯤ ꯑꯁꯤꯅ ꯀꯦꯁ ꯑꯃ ꯐꯥꯏꯜ ꯇꯧꯕ ꯂꯩꯈ꯭ꯔꯦ꯫ ꯃꯥꯏꯀꯩ ꯀꯌꯥꯗꯒꯤ ꯑꯊꯤꯡꯕ ꯄꯤꯕꯒ ꯂꯣꯏꯅꯅ ꯂꯣꯒꯤ ꯑꯣꯏꯕ ꯊꯕꯛ ꯊꯧꯔꯝꯁꯤꯡ ꯂꯧꯈꯠꯂꯤꯉꯩꯒꯤ ꯆꯩꯔꯛꯇ ꯁꯦꯟꯇ꯭ꯔꯦꯜ ꯒꯚꯔꯟꯃꯦꯟꯠ ꯑꯃꯁꯨꯡ ꯃꯅꯤꯄꯨꯔ ꯂꯩꯉꯥꯛꯅ ꯗꯤꯂꯤꯃꯤꯇꯦꯁꯟ ꯇꯧꯕꯒ ꯂꯣꯏꯅꯅ ꯀꯨꯝꯖꯥ 2001ꯒꯤ ꯁꯦꯟꯁꯁ ꯗꯥꯇꯥꯗꯨ ꯌꯨꯝꯐꯝ ꯑꯣꯏꯔꯒ ꯂꯣꯀꯦꯜ ꯕꯣꯗꯤ ꯏꯂꯦꯛꯁꯟ ꯄꯥꯡꯊꯣꯛꯅꯕ ꯊꯧꯔꯥꯡ ꯂꯧꯈꯠꯂꯛꯂꯤꯕ ꯑꯁꯤ ꯌꯥꯅꯤꯡꯗꯦ ꯍꯥꯏꯅ ꯐꯣꯡꯗꯣꯛꯈꯤ꯫ ꯃꯊꯪꯒꯤ ꯄꯥꯎꯗ, ꯍꯦꯜꯊ ꯗꯤꯄꯥꯔꯠꯃꯦꯟꯠꯀꯤ ꯁ꯭ꯇꯥꯐ ꯅꯔꯁ 300ꯒꯤ ꯔꯤꯇꯟ ꯇꯦꯁꯀꯤ ꯐꯜ ꯍꯥꯏꯗꯣꯛꯄꯤꯅꯕ ꯑꯄꯤꯜ ꯇꯧꯔꯛꯂꯤ꯫ 2022ꯗ ꯄꯥꯡꯊꯣꯛꯈꯤꯕ ꯁ꯭ꯇꯥꯐ ꯅꯔꯁ 300 ꯂꯧꯕꯒꯤ ꯔꯤꯇꯟ ꯑꯦꯛꯖꯥꯃꯤꯅꯦꯁꯟ ꯑꯊꯨꯕꯗ ꯍꯥꯏꯗꯣꯛꯄꯤꯅꯕ ꯁ꯭ꯇꯥꯐ ꯅꯔꯁ 300 ꯀꯟꯇ꯭ꯔꯦꯛꯆꯨꯑꯦꯜ ꯑꯦꯁꯣꯁꯤꯌꯦꯁꯟꯅ ꯂꯩꯉꯥꯛꯇ ꯑꯄꯤꯜ ꯇꯧꯔꯛꯂꯤ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯑꯦꯁꯣꯁꯤꯌꯦꯁꯟ ꯑꯁꯤꯒꯤ ꯄ꯭ꯔꯁꯤꯗꯦꯟꯠ ꯃꯥꯏꯕꯝ ꯁꯦꯅꯧꯂꯩꯃꯅ ꯍꯥꯏ, ꯀꯨꯝꯖꯥ 2022ꯒꯤ ꯑꯣꯛꯇꯣꯕꯔꯗ Health Department, Government of Manipur Secretariatꯀꯤ letter number MED 308/4/2022 HS ꯍꯦꯜꯊꯀꯤ ꯃꯇꯨꯡ ꯏꯟꯅ ꯃꯦꯗꯤꯀꯦꯜ ꯑꯣꯐꯤꯁꯥꯔ 200 ꯑꯃꯗꯤ ꯅꯔꯁ 300 ꯂꯧꯕꯒꯤ ꯅꯣꯇꯤꯐꯤꯀꯦꯁꯟ ꯑꯃ ꯀꯟꯇ꯭ꯔꯦꯛ ꯕꯦꯁꯤꯁꯇ ꯁ꯭ꯇꯥꯐ ꯅꯔꯁ 300 ꯂꯧꯕꯒꯤ ꯔꯤꯇꯟ ꯇꯦꯁ ꯇꯧꯈꯤ꯫ ꯑꯗꯨꯕꯨ ꯉꯁꯤ ꯐꯥꯎꯕ ꯔꯤꯇꯟ ꯇꯦꯁ ꯇꯧꯈꯤꯕꯒꯤ ꯔꯤꯖꯜꯠ ꯍꯥꯏꯗꯣꯛꯇꯅ ꯊꯝꯕꯤꯔꯤ꯫ ꯄꯨꯟꯅ ꯊꯕꯛ ꯇꯧꯃꯤꯟꯅꯔꯛꯈꯤꯕ ꯃꯦꯗꯤꯀꯦꯜ ꯑꯣꯐꯤꯁꯥꯔ 200ꯗꯨꯗꯤ ꯔꯤꯖꯜꯠ ꯍꯥꯏꯗꯣꯛꯇꯨꯅ ꯍꯦꯜꯊ ꯗꯤꯄꯥꯔꯠꯃꯦꯟꯠꯇ ꯊꯕꯛ ꯍꯧꯈ꯭ꯔꯦ ꯍꯥꯏꯔꯤ꯫ ꯃꯍꯥꯛꯅ ꯃꯈꯥ ꯇꯥꯅ ꯍꯥꯏ, ꯍꯧꯖꯤꯛ ꯔꯤꯖꯜꯠ ꯑꯥꯎꯠ ꯇꯧꯗꯅ ꯂꯩꯔꯤꯕ ꯁ꯭ꯇꯥꯐ ꯅꯔꯁ 300 ꯂꯧꯕꯒꯤ ꯔꯤꯇꯟ ꯇꯦꯁ ꯑꯁꯤꯗ ꯌꯥꯎꯈꯤꯕ ꯀꯦꯟꯗꯤꯗꯦꯠ ꯀꯌꯥ ꯑꯃ ꯑꯦꯖ ꯕꯥꯔ ꯑꯣꯏꯕ ꯃꯔꯝꯅ ꯃꯊꯪ ꯑꯃꯨꯛ ꯑꯦꯛꯖꯥꯝ ꯊꯥꯕꯒꯤ ꯈꯨꯗꯣꯡꯆꯥꯕ ꯐꯪꯂꯔꯣꯏ꯫ ꯃꯔꯝ ꯑꯗꯨꯅ ꯀꯦꯟꯗꯤꯗꯦꯠꯁꯤꯡꯅ ꯊꯦꯡꯅꯔꯤꯕ ꯈꯨꯗꯣꯡꯆꯥꯗꯕ ꯀꯌꯥ ꯑꯁꯤ ꯎꯕꯤꯔꯒ ꯃꯅꯤꯄꯨꯔ ꯂꯩꯉꯥꯛꯅ ꯑꯊꯨꯕ ꯃꯇꯝꯗ ꯃꯅꯤꯄꯨꯔ ꯂꯩꯉꯥꯛꯅ ꯔꯤꯖꯜꯠ ꯍꯥꯏꯗꯣꯛꯄꯤꯌꯨ ꯍꯥꯏꯅ ꯃꯍꯥꯛꯅ ꯑꯄꯤꯜ ꯇꯧꯈꯤ꯫ ꯃꯊꯪꯒꯤ ꯄꯥꯎꯗ, ꯌꯨꯀ꯭ꯔꯦꯟꯅ ꯔꯁꯤꯌꯥꯒꯤ ꯁꯦꯟꯠ ꯄꯤꯇꯔꯁꯕꯔꯒꯇ ꯅꯧꯅ ꯑꯃꯨꯛ ꯗ꯭ꯔꯣꯟ ꯑꯦꯇꯦꯛ ꯇꯧꯈ꯭ꯔꯦ꯫ ꯌꯨꯀ꯭ꯔꯦꯟꯒꯤ ꯄ꯭ꯔꯁꯤꯗꯦꯟꯠ ꯚ꯭ꯂꯣꯗꯤꯃꯤꯔ ꯖꯦꯂꯦꯟꯁꯀꯤꯅ ꯍꯛꯊꯦꯡꯅꯅ ꯋꯥꯔꯤ ꯁꯥꯅꯕ ꯋꯥꯐꯝ ꯄꯨꯈꯠꯂꯛꯄꯗ ꯔꯁꯤꯌꯥꯟ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯌꯥꯈꯤꯗ꯭ꯔꯕ ꯃꯇꯨꯡꯗ ꯌꯨꯀ꯭ꯔꯦꯟꯅ ꯁꯦꯟꯠ ꯄꯦꯇꯔꯁꯕꯔꯒ ꯑꯃꯗꯤ ꯃꯅꯥꯛ ꯅꯛꯄ ꯃꯐꯝꯁꯤꯡꯗ ꯄꯥꯛ ꯁꯟꯅ ꯗ꯭ꯔꯣꯟ ꯑꯦꯇꯦꯛ ꯆꯠꯊꯈ꯭ꯔꯦ꯫ ꯔꯁꯤꯌꯥꯒꯤ ꯑꯅꯤꯁꯨꯕ ꯈ꯭ꯋꯥꯏꯗꯒꯤ ꯆꯥꯎꯕ ꯁꯤꯇꯤ ꯑꯣꯏꯔꯤꯕ ꯁꯦꯟꯠ ꯄꯤꯇꯔꯁꯕꯔꯒꯇ ꯂꯩꯔꯤꯕ ꯃꯤꯄꯨꯝ ꯈꯨꯗꯤꯡꯃꯛ ꯃꯌꯨꯝ ꯃꯌꯨꯝꯗꯒꯤ ꯃꯄꯥꯟ ꯊꯣꯛꯇꯅꯕ ꯑꯣꯊꯣꯔꯤꯇꯤꯁꯤꯡꯅ ꯈꯪꯍꯟꯈꯤ꯫ ꯁꯦꯟꯠ ꯄꯤꯇꯔꯁꯕꯔꯒꯀꯤ ꯒꯚꯔꯅꯔ ꯑꯂꯦꯛꯖꯦꯟꯗꯔ ꯕꯤꯒ꯭ꯂꯣꯚꯅ ꯍꯥꯏꯈꯤ꯫ ꯌꯥꯔꯤꯃꯈꯩ ꯃꯤꯄꯨꯝ ꯈꯨꯗꯤꯡꯃꯛ ꯏꯃꯨꯡꯗꯒꯤ ꯃꯄꯥꯟ ꯊꯣꯔꯛꯂꯣꯏꯗꯕꯅꯤ꯫ ꯑꯦꯌꯔ ꯑꯦꯇꯦꯛꯅ ꯃꯔꯝ ꯑꯣꯏꯔꯒ ꯃꯣꯕꯥꯏꯜ ꯏꯟꯇꯔꯅꯦꯠ ꯁꯥꯔꯚꯤꯁꯇ ꯑꯄꯟꯕ ꯊꯣꯛꯄ ꯌꯥꯏ꯫ ꯂꯦꯅꯤꯟꯒ꯭ꯔꯦꯗ ꯔꯤꯖꯟꯒꯤ ꯒꯚꯔꯅꯔ ꯑꯂꯦꯛꯖꯦꯟꯗꯔ ꯗ꯭ꯔꯣꯖꯕꯦꯟꯀꯣꯅ ꯐꯣꯡꯗꯣꯔꯛꯈꯤꯕꯒꯤ ꯃꯇꯨꯡ ꯏꯟꯅ, ꯃꯐꯝ ꯑꯗꯨ ꯇꯝꯅ ꯀꯥꯞꯁꯤꯜꯂꯛꯈꯤꯕ ꯌꯨꯀ꯭ꯔꯦꯟꯒꯤ ꯗ꯭ꯔꯣꯟ 141 ꯅꯣꯡꯊꯛꯇ ꯑꯃꯥꯡ ꯑꯇꯥ ꯊꯣꯛꯍꯟꯈꯤ ꯍꯥꯏꯔꯤ꯫ ꯔꯁꯤꯌꯥꯒꯤ ꯗꯤꯐꯦꯟꯁ ꯃꯤꯅꯤꯁꯇ꯭ꯔꯤꯅꯗꯤ ꯂꯩꯕꯥꯛ ꯑꯗꯨꯒꯤ ꯇꯣꯉꯥꯟ ꯇꯣꯉꯥꯟꯕ ꯃꯐꯝꯗ ꯀꯥꯞꯁꯤꯜꯂꯛꯄ ꯗ꯭ꯔꯣꯟ 376 ꯑꯦꯌꯔ ꯗꯤꯐꯦꯟꯁ ꯁꯤꯁꯇꯦꯝꯅ ꯀꯥꯞꯊꯈ꯭ꯔꯦ ꯍꯥꯏꯔꯤ꯫ ꯍꯧꯖꯤꯛ ꯐꯥꯎꯕꯒꯤ ꯑꯣꯏꯅ ꯌꯨꯀ꯭ꯔꯦꯟꯒꯤ ꯗ꯭ꯔꯣꯟ ꯑꯦꯇꯦꯛꯇ ꯑꯁꯣꯛ ꯑꯄꯟ ꯌꯥꯎꯕꯒꯤ ꯄꯥꯎ ꯂꯩꯇ꯭ꯔꯤ꯫